DIPRꯒꯤ ꯊꯕꯛ ꯂꯧꯕꯗ ꯑꯔꯥꯟꯕ ꯃꯑꯣꯡꯗ ꯊꯕꯛ ꯂꯧꯁꯤꯟꯕꯒꯤ ꯃꯃꯤ ꯆꯥꯎꯅ ꯇꯥꯕꯗꯒꯤ ꯍꯥꯏ ꯀꯣꯔꯠꯇ ꯋꯥꯀꯠꯂꯛꯈ꯭ꯔꯦ꯫ ꯃꯅꯤꯄꯨꯔꯒꯤ ꯒꯚꯔꯅꯔ ꯂꯛꯁꯃꯟ ꯄ꯭ꯔꯁꯥꯗ ꯑꯥꯆꯥꯔꯌꯒ ꯌꯨꯅꯤꯌꯟ ꯍꯦꯜꯊ ꯃꯤꯅꯤꯁꯇꯔ JP ꯅꯗ꯭ꯗꯥꯒ ꯅ꯭ꯌꯨ ꯗꯦꯜꯂꯤꯗ ꯎꯅꯗꯨꯅ ꯃꯅꯤꯄꯨꯔꯒꯤ ꯍꯧꯖꯤꯛ ꯑꯣꯏꯔꯤꯕ ꯍꯛꯁꯦꯜꯒꯤ ꯃꯇꯥꯡꯗ ꯈꯟꯅ ꯅꯩꯅꯈ꯭ꯔꯦ꯫ ꯊꯧꯕꯥꯜ ꯗꯤꯁꯇ꯭ꯔꯤꯛꯀꯤ ꯌꯥꯏꯔꯤꯄꯣꯛ ꯄꯨꯂꯤꯁ ꯁ꯭ꯇꯦꯁꯟꯒꯤ ꯃꯅꯨꯡ ꯆꯟꯕ ꯋꯥꯡꯈꯦꯝ ꯃꯨꯁꯂꯤꯝꯗꯒꯤ ꯐꯃꯨꯡꯗ ꯍꯤꯞꯇꯨꯅ ꯂꯩꯔꯤꯕꯤ ꯅꯨꯄꯤ ꯑꯃꯕꯨ ꯃꯁꯛ ꯈꯪꯗꯕ ꯈꯨꯠꯂꯥꯏ ꯄꯥꯏꯕ ꯃꯤꯑꯣꯏ ꯈꯔꯅ ꯐꯥꯗꯨꯅ ꯄꯨꯅꯕ ꯍꯣꯠꯅꯔꯝꯂꯦ꯫ ꯈꯨꯔꯨꯝꯖꯔꯤ, ꯑꯥꯏꯁꯀꯣꯝ ꯅ꯭ꯌꯨꯁ ꯃꯤꯠꯌꯦꯡ ꯇꯥꯕꯤꯔꯤꯕ ꯈ꯭ꯋꯥꯏ ꯄꯨꯝꯅꯃꯛꯄꯨ ꯑꯩꯁꯨꯜꯒꯤ ꯆꯅꯝꯕꯝꯅ ꯇꯔꯥꯝꯅ ꯑꯣꯛꯆꯔꯤ꯫ ꯍꯧꯖꯤꯛ ꯄꯥꯎ ꯁꯟꯗꯣꯛꯅ ꯄꯤꯖꯔꯤ꯫ DIPRꯒꯤ ꯊꯕꯛ ꯂꯧꯕꯗ ꯑꯔꯥꯟꯕ ꯃꯑꯣꯡꯗ ꯊꯕꯛ ꯂꯧꯁꯤꯟꯕꯒꯤ ꯃꯃꯤ ꯆꯥꯎꯅ ꯇꯥꯕꯗꯒꯤ ꯍꯥꯏ ꯀꯣꯔꯠꯇ ꯋꯥꯀꯠꯂꯛꯈ꯭ꯔꯦ꯫ ꯀꯨꯝꯖꯥ 2021ꯗ DIPRꯒꯤ ꯇꯣꯉꯥꯟ ꯇꯣꯉꯥꯟꯕ ꯄꯣꯁꯠ ꯂꯧꯈꯤꯕꯁꯤꯡꯒꯤ ꯃꯅꯨꯡꯗ ꯏꯟꯐꯣꯔꯃꯦꯁꯟ ꯑꯦꯁꯤꯁꯇꯦꯟꯠ ꯑꯣꯐꯤꯁꯔꯒꯤ ꯄꯣꯁꯠꯇ ꯁ꯭ꯇꯥꯐ ꯈꯔ ꯂꯧꯕꯒꯤ ꯃꯇꯥꯡꯗ ꯀꯦꯟꯗꯤꯗꯦꯠ ꯑꯅꯤꯅ RTIꯒꯤ ꯈꯨꯠꯊꯥꯡꯗ ꯊꯥꯈꯤꯕ ꯑꯦꯄ꯭ꯂꯤꯀꯦꯁꯟꯒꯤ ꯃꯇꯨꯡ ꯏꯟꯅ ꯄꯤꯔꯛ ꯄꯥꯎꯈꯨꯝꯗ ꯄꯣꯁꯠ ꯑꯁꯤꯒꯤꯗꯃꯛꯇ ꯈꯜꯂꯕ ꯀꯦꯟꯗꯤꯗꯦꯠꯁꯤꯡꯒꯤ ꯃꯅꯨꯡꯗ ꯃꯈꯣꯏꯕꯨ ꯂꯧꯅꯕꯒꯤꯗꯃꯛ ꯄꯥꯡꯊꯣꯛꯈꯤꯕ ꯆꯥꯡꯌꯦꯡꯗ ꯐꯪꯐꯝ ꯁꯨꯡꯊꯣꯛ ꯊꯣꯛꯇꯕ ꯃꯥꯔꯛ ꯐꯪꯕ ꯌꯥꯎꯔꯝꯕꯗꯒꯤ ꯄꯣꯁꯠ ꯑꯁꯤꯒꯤ ꯁ꯭ꯇꯥꯐꯁꯤꯡ ꯂꯧꯈꯤꯕꯗ ꯅꯠꯇꯕ ꯊꯧꯑꯣꯡ ꯈꯔ ꯆꯠꯊꯔꯕ꯭ꯔꯥ ꯍꯥꯏꯅ ꯍꯪꯅꯔꯛꯄꯒ ꯂꯣꯏꯅꯅ ꯃꯁꯤꯒꯤ ꯃꯇꯥꯡꯗ ꯋꯥꯌꯦꯜ ꯄꯤꯅꯕ ꯍꯥꯏ ꯀꯣꯔꯠ ꯑꯣꯐ ꯃꯅꯤꯄꯨꯔꯗ ꯔꯤꯠ ꯄꯤꯇꯤꯁꯟ ꯐꯥꯏꯜ ꯇꯧꯔꯛꯈ꯭ꯔꯦ꯫ ꯃꯅꯤꯄꯨꯔꯒꯤ ꯒꯚꯔꯅꯔ ꯂꯛꯁꯃꯟ ꯄ꯭ꯔꯁꯥꯗ ꯑꯥꯆꯥꯔꯌꯒ ꯌꯨꯅꯤꯌꯟ ꯍꯦꯜꯊ ꯃꯤꯅꯤꯁꯇꯔ JP ꯅꯗ꯭ꯗꯥꯒ ꯉꯔꯥꯡ ꯅ꯭ꯌꯨ ꯗꯦꯜꯂꯤꯗ ꯎꯅꯗꯨꯅ ꯃꯅꯤꯄꯨꯔꯒꯤ ꯍꯧꯖꯤꯛ ꯑꯣꯏꯔꯤꯕ ꯍꯛꯁꯦꯜꯒꯤ ꯃꯇꯥꯡꯗ ꯈꯟꯅ ꯅꯩꯅꯈ꯭ꯔꯦ꯫ ꯒꯚꯔꯅꯔꯅ ꯍꯦꯜꯊ ꯃꯤꯅꯤꯁꯇꯔꯗ ꯔꯤꯖꯅꯦꯜ ꯏꯟꯁꯇꯤꯇ꯭ꯌꯨꯠ ꯑꯣꯐ ꯃꯦꯗꯤꯀꯦꯜ ꯁꯥꯏꯟꯁꯦꯁꯄꯨ ꯅꯦꯁꯅꯦꯜꯒꯤ ꯊꯥꯛꯇ ꯃꯔꯨꯑꯣꯏꯕ ꯏꯟꯁꯇꯤꯇ꯭ꯌꯨꯠ ꯑꯃ ꯑꯣꯏꯅ ꯄꯨꯈꯠꯄ ꯃꯊꯧ ꯇꯥꯕꯒꯤ ꯃꯇꯥꯡꯗ ꯄꯥꯎꯗꯝꯈꯤ ꯍꯥꯏꯔꯦ꯫ ꯔꯤꯖꯅꯦꯜ ꯏꯟꯁꯇꯤꯇ꯭ꯌꯨꯠ ꯑꯣꯐ ꯃꯦꯗꯤꯀꯦꯜ ꯁꯥꯏꯟꯁꯦꯁꯄꯨ ꯅꯦꯁꯅꯦꯜꯒꯤ ꯊꯥꯛꯇ ꯁꯛꯈꯪꯂꯕꯗꯤ ꯄꯦꯁꯦꯟꯠ ꯀꯦꯌꯔ ꯁꯔꯚꯤꯁꯇ ꯈꯨꯃꯥꯡ ꯆꯥꯎꯁꯤꯟꯕꯗ ꯃꯇꯦꯡ ꯑꯣꯏꯒꯅꯤ ꯍꯥꯏꯕ ꯋꯥꯐꯝ ꯊꯝꯈꯤ ꯍꯥꯏꯔꯦ꯫ ꯊꯧꯕꯥꯜ ꯗꯤꯁꯇ꯭ꯔꯤꯛꯀꯤ ꯌꯥꯏꯔꯤꯄꯣꯛ ꯄꯨꯂꯤꯁ ꯁ꯭ꯇꯦꯁꯟꯒꯤ ꯃꯅꯨꯡ ꯆꯟꯕ ꯋꯥꯡꯈꯦꯝ ꯃꯨꯁꯂꯤꯝꯗꯒꯤ ꯐꯃꯨꯡꯗ ꯍꯤꯞꯇꯨꯅ ꯂꯩꯔꯤꯕꯤ ꯅꯨꯄꯤ ꯑꯃꯕꯨ ꯃꯁꯛ ꯈꯪꯗꯕ ꯈꯨꯠꯂꯥꯏ ꯄꯥꯏꯕ ꯃꯤꯑꯣꯏ ꯈꯔꯅ ꯉꯔꯥꯡ ꯐꯥꯗꯨꯅ ꯄꯨꯅꯕ ꯍꯣꯠꯅꯔꯝꯂꯦ ꯍꯥꯏꯔꯦ꯫ ꯊꯧꯗꯣꯛ ꯑꯗꯨ ꯉꯔꯥꯡ ꯅꯨꯡꯊꯤꯜ ꯄꯨꯡ 2:30ꯔꯣꯝ ꯇꯥꯔꯛꯄꯗ ꯊꯣꯛꯈꯤꯕꯅꯤ ꯍꯥꯏꯔꯦ꯫ ꯃꯁꯛ ꯈꯪꯗꯕꯁꯤꯡ ꯑꯗꯨꯅ ꯐꯥꯔꯒ ꯄꯨꯅꯕ ꯍꯣꯠꯅꯔꯝꯂꯤꯕ ꯃꯤꯑꯣꯏ ꯑꯗꯨ ꯂꯩꯀꯥꯏ ꯑꯗꯨꯃꯛꯇꯗꯒꯤ MV Siraj ꯑꯍꯃꯗꯀꯤ ꯃꯆꯥꯅꯨꯄꯥ SM Firoz ꯈꯥꯟꯒꯤ ꯂꯣꯏꯅꯕꯤ ꯃꯨꯝꯇꯥꯖ, ꯆꯍꯤ 31ꯅꯤ ꯍꯥꯏꯔꯤ꯫ ꯃꯝꯇꯥꯖꯅ ꯐꯣꯡꯗꯣꯔꯛꯄꯗ, ꯉꯔꯥꯡ ꯅꯨꯡꯊꯤꯜ ꯑꯁꯤ ꯃꯍꯥꯛ ꯃꯁꯥ ꯅꯨꯡꯉꯥꯏꯇꯦ ꯍꯥꯏꯗꯨꯅ ꯐꯃꯨꯡꯗ ꯍꯤꯞꯂꯒ ꯂꯩꯔꯤꯉꯩꯗ ꯅꯨꯄꯤ ꯑꯃꯅ "ꯃꯤ ꯂꯩꯕ꯭ꯔꯥ?" ꯍꯥꯏꯅ ꯍꯥꯏꯔꯝꯂꯒ ꯃꯍꯥꯛꯀꯤ ꯍꯤꯞꯐꯝ ꯑꯗꯨꯗ ꯂꯦꯞꯇꯨꯅ ꯂꯩꯔꯝꯈꯤ꯫ ꯈꯨꯠꯂꯥꯏ ꯄꯥꯏꯔꯒ ꯂꯥꯛꯄ ꯁꯛꯈꯪꯗꯕ ꯃꯤꯑꯣꯏꯁꯤꯡ ꯑꯗꯨꯅ ꯐꯧꯗꯦꯟ ꯐꯥꯎꯕꯗ ꯆꯠꯁꯤ ꯍꯥꯏꯔꯛꯈꯤ꯫ ꯀꯔꯤ ꯃꯔꯝꯒꯤꯅꯣ, ꯀꯅꯥꯅꯣ ꯍꯥꯏꯕꯁꯨ ꯄꯥꯎꯈꯨꯝ ꯑꯃꯠꯇ ꯄꯤꯔꯝꯈꯤꯗꯦ꯫ ꯃꯁꯛ ꯃꯃꯤꯡ ꯇꯥꯛꯊꯣꯛꯇꯕ ꯀꯔꯤꯒꯤ ꯃꯔꯝꯒꯤꯅꯣ ꯍꯥꯏꯕꯁꯨ ꯍꯥꯏꯗꯅ ꯃꯤꯑꯣꯏꯁꯤꯡ ꯑꯗꯨꯅ ꯑꯍꯜꯅ ꯊꯥꯔꯛꯄꯅꯤ, ꯁꯤꯗ ꯋꯥꯔꯤ ꯁꯥꯕꯒꯤ ꯃꯊꯧ ꯇꯥꯗꯦ ꯍꯥꯏꯅ ꯒꯥꯔꯤꯗ ꯆꯤꯡꯈꯠꯅꯕ ꯍꯣꯠꯅꯔꯛꯄꯅꯤ꯫ ꯃꯇꯝ ꯑꯗꯨꯗ ꯂꯩꯀꯥꯏꯒꯤ ꯃꯤꯑꯣꯏꯁꯤꯡ ꯍꯧꯔꯛꯄꯗꯒꯤ ꯃꯈꯣꯏ ꯑꯗꯨ ꯆꯦꯟꯈꯤꯕꯅꯤ꯫ ꯃꯤꯑꯣꯏꯁꯤꯡ ꯑꯗꯨꯅ ꯃꯣꯕꯥꯏꯜ ꯐꯣꯟ ꯑꯃꯁꯨ ꯄꯨꯕꯤꯈ꯭ꯔꯦ꯫ ꯑꯁꯤꯒꯨꯝꯕ ꯊꯧꯗꯣꯛ ꯑꯁꯤ ꯃꯈꯥ ꯇꯥꯅ ꯊꯣꯛꯍꯟꯕꯤꯒꯅꯨ, ꯃꯅꯤꯄꯨꯔ ꯂꯩꯉꯥꯛꯀꯤ ꯃꯔꯤ ꯂꯩꯅꯕꯁꯤꯡꯅꯁꯨ ꯃꯤꯠꯌꯦꯡ ꯆꯪꯕꯤꯌꯨ ꯍꯥꯏꯅꯁꯨ ꯃꯝꯇꯥꯖꯅ ꯐꯣꯡꯗꯣꯔꯛꯈꯤ꯫ ꯑꯗꯨꯒ ꯐꯣꯟ ꯑꯃꯁꯨ ꯄꯨꯕꯤꯈ꯭ꯔꯦ ꯃꯣꯏꯅ꯫ ꯀꯅꯥꯅꯣ ꯀꯔꯤꯅꯣ ꯍꯥꯏꯕꯁꯤ ꯃꯤ ꯃꯁꯛ ꯁꯨꯡꯈꯪ ꯈꯪꯗꯦ, ꯍꯥꯟꯅ ꯑꯩꯅ ꯎꯗꯦ꯫ ꯊꯧꯗꯣꯛꯁꯦ ꯑꯩ ꯍꯥꯏꯗꯤ ꯅꯨꯄꯤ ꯑꯉꯥꯡꯅꯤ, ꯃꯣꯏ ꯅꯨꯄꯥ ꯃꯌꯥꯝ ꯑꯃ ꯆꯪꯁꯤꯜꯂꯒ ꯁꯨꯃꯥꯏꯅ ꯇꯧꯕ, ꯍꯥꯏꯗꯤ ꯋꯥꯔꯤ ꯑꯃꯗꯤ ꯊꯝꯐꯝ ꯊꯣꯛꯏ, ꯁꯤꯅ ꯊꯥꯔꯛꯄꯅꯦ, ꯑꯗꯨꯅꯦ ꯑꯗꯥꯅꯦ ꯍꯥꯏꯔꯒ ꯋꯥꯔꯤꯗꯣ ꯑꯃ ꯐꯖꯅ ꯁꯥꯟꯅꯔꯒ ꯀꯩꯅꯣ ꯇꯧꯕ ꯌꯥꯕ ꯄꯣꯠꯇꯣ ꯅꯝꯐꯨ ꯁꯥꯐꯨ ꯍꯦꯛꯇ ꯈꯨꯗꯛꯇ ꯆꯪꯁꯤꯜꯂꯒ ꯇꯧꯕꯗꯨꯗꯤ ꯑꯩ ꯁꯨꯝꯕ ꯊꯧꯗꯣꯛꯁꯦ ꯃꯇꯨꯡꯗ ꯑꯃꯨꯛ ꯍꯟꯅ ꯊꯣꯛꯍꯟꯕꯤꯒꯅꯨ, ꯊꯣꯛꯇꯅꯕꯁꯨ ꯑꯩꯅ ꯍꯥꯏ꯫ ꯊꯧꯑꯣꯡ ꯑꯗꯨꯕꯨ Joint Coordinating Committee of ELYSA PYC ꯐꯧꯗꯦꯟ ꯑꯃꯗꯤ WMDA Wangkhem ꯃꯨꯁꯂꯤꯝꯅ ꯑꯀꯟꯕ ꯃꯑꯣꯡꯗ ꯀꯟꯗꯦꯝ ꯇꯧꯔꯗꯨꯅ ꯀꯃꯤꯇꯤ ꯑꯁꯤꯒꯤ ꯖꯦꯅꯔꯦꯜ ꯁꯦꯀ꯭ꯔꯦꯇꯔꯤ ꯃꯣꯍꯝꯃꯗ ꯌꯥꯁꯔꯅ ꯍꯥꯏ, ꯋꯥꯡꯈꯦꯝ ꯃꯨꯁꯂꯤꯝ ꯐꯧꯗꯦꯟ ꯃꯅꯤꯡ ꯑꯃꯗꯤ ꯐꯧꯗꯦꯟ ꯃꯃꯥꯡꯗꯒꯤ ꯀꯅꯥꯒꯨꯝꯕ ꯂꯨꯞ ꯅꯠꯇ꯭ꯔꯒ ꯂꯅꯥꯏ ꯃꯤꯑꯣꯏꯁꯤꯡꯅ ꯃꯤꯐꯥ ꯃꯤꯄꯨꯟ ꯇꯧꯒꯗꯕ ꯂꯩꯔꯕꯗꯤ ꯀꯃꯤꯇꯤ ꯑꯁꯤꯗ ꯍꯥꯟꯅ ꯄꯥꯎ ꯄꯤꯕꯤꯔꯒ ꯇꯉꯥꯏ ꯐꯗꯅ ꯇꯧꯗꯕ ꯌꯥꯗꯕ ꯊꯕꯛ ꯊꯧꯔꯝꯁꯤꯡ ꯑꯗꯨ ꯈꯟꯅꯔꯒ ꯇꯧꯁꯤ ꯍꯥꯏꯅ ꯃꯤꯗꯤꯌꯥꯒꯤ ꯈꯨꯠꯊꯥꯡꯗ ꯈꯪꯍꯟꯈꯤꯕ ꯂꯩꯈ꯭ꯔꯦ꯫ ꯃꯁꯤ ꯂꯝꯗꯝ ꯑꯁꯤꯗ ꯊꯣꯛꯍꯟꯅꯤꯡꯗꯕ ꯊꯧꯗꯣꯛꯁꯤꯡ ꯊꯣꯛꯇꯅꯕ ꯀꯃꯤꯇꯤ ꯑꯁꯤꯅ ꯂꯧꯈꯠꯄ ꯈꯣꯡꯊꯥꯡ ꯑꯃꯅꯤ꯫ ꯑꯗꯨꯕꯨ ꯀꯃꯤꯇꯤ ꯑꯁꯤꯗ ꯀꯔꯤꯒꯨꯝꯕ ꯄꯥꯎ ꯑꯃꯠꯇ ꯄꯤꯔꯝꯗꯅ ꯅꯨꯄꯤ ꯑꯃ ꯌꯥꯎꯅ ꯃꯤꯑꯣꯏ ꯃꯉꯥ ꯇꯔꯨꯛꯅ ꯈꯨꯠꯂꯥꯏ ꯃꯇꯤꯛ ꯆꯥꯅ ꯄꯥꯏꯔꯒ ꯈꯨꯟ ꯑꯁꯤꯗ ꯆꯪꯂꯛꯇꯨꯅ ꯇꯨꯝꯗꯨꯅ ꯏꯃꯨꯡꯗ ꯍꯤꯞꯇꯨꯅ ꯂꯩꯔꯤꯕ ꯅꯨꯄꯤ ꯑꯃꯕꯨ ꯐꯥꯅꯕ ꯍꯣꯠꯅꯔꯝꯕꯁꯤ ꯂꯥꯏꯕꯛ ꯊꯤꯕꯅꯤ꯫ ꯑꯁꯤꯒꯨꯝꯕ ꯊꯧꯑꯣꯡ ꯑꯁꯤ ꯃꯈꯥ ꯇꯥꯅ ꯇꯧꯕꯤꯒꯅꯨ꯫ ꯀꯃꯤꯇꯤ ꯑꯁꯤꯗ ꯄꯥꯎ ꯄꯤꯔꯝꯗꯅ ꯑꯁꯤꯒꯨꯝꯕ ꯊꯧꯑꯣꯡ ꯑꯁꯤ ꯃꯈꯥ ꯇꯥꯅ ꯇꯧꯔꯛꯂꯕꯗꯤ ꯃꯤꯌꯥꯝꯅ ꯂꯧꯈꯠꯂꯛꯄ ꯊꯕꯛ ꯊꯧꯔꯝꯁꯤꯡ ꯑꯃꯗꯤ ꯑꯐ ꯐꯠꯇꯒꯤ ꯗꯥꯏꯇ ꯃꯤꯌꯥꯝ ꯅꯤꯌꯝ ꯀꯥꯏꯅ ꯆꯪꯁꯤꯜꯂꯛꯂꯤꯕ ꯃꯤꯑꯣꯏꯁꯤꯡ ꯑꯗꯨꯅ ꯄꯨꯖꯒꯗꯕꯅꯤ ꯍꯥꯏꯈꯤ꯫ ꯑꯁꯤꯒꯨꯝꯕ ꯊꯧꯗꯣꯛ ꯑꯁꯤ ꯍꯥꯏꯔꯤꯕ ꯕꯣꯗꯤ ꯑꯁꯤꯗ ꯄꯥꯎ ꯄꯤꯗꯅ ꯃꯈꯥ ꯇꯥꯅ ꯆꯠꯊꯔꯛꯄ ꯇꯥꯔꯒꯗꯤ, ꯃꯗꯨꯗ ꯈꯨꯜ ꯑꯍꯨꯝ ꯑꯁꯤꯒꯤ ꯄ꯭ꯔꯖꯥꯅ ꯂꯧꯈꯠꯂꯛꯄ ꯈꯣꯡꯊꯥꯡꯁꯤꯡ ꯑꯗꯨꯒꯤ ꯁꯔꯨꯛ ꯑꯃ ꯑꯣꯏꯅ ꯊꯣꯛꯂꯛꯄ ꯑꯐ ꯐꯠꯇꯒꯤ ꯗꯥꯏꯇ ꯄꯨꯝꯅꯃꯛ ꯈꯨꯜ ꯑꯁꯤꯒꯤ ꯃꯅꯨꯡꯗ ꯆꯪꯕꯤꯔꯛꯂꯤꯕ ꯃꯤꯑꯣꯏꯁꯤꯡ ꯑꯗꯨꯅ ꯄꯨꯖꯒꯗꯕꯅꯤ꯫ ꯑꯄꯤꯜ ꯇꯧꯖꯅꯤꯡꯂꯤꯕ ꯋꯥꯐꯝꯗꯤ, ꯃꯅꯤꯄꯨꯔꯒꯤ ꯂꯨꯔꯕ ꯑꯁꯤꯒꯨꯝꯂꯕ ꯇꯥꯟꯐꯝ ꯑꯁꯤꯃꯛꯇꯗ ꯈꯨꯠꯂꯥꯏ ꯄꯥꯏꯔꯒ ꯃꯁꯛ ꯈꯪꯗꯕ ꯃꯤꯑꯣꯏꯁꯤꯡꯅ ꯍꯦꯛ ꯍꯦꯛ ꯃꯤꯐꯥ ꯃꯤꯄꯨꯟ ꯅꯠꯇ꯭ꯔꯒꯅ ꯃꯤꯕꯨ ꯋꯥꯔꯛꯄꯒꯤ ꯃꯤꯡꯗ ꯑꯀꯤ ꯇꯨꯖꯨꯡꯕ ꯄꯣꯛꯍꯟꯕꯒꯤ ꯊꯧꯑꯣꯡꯁꯤꯡ ꯑꯁꯤ ꯃꯈꯥ ꯇꯥꯅ ꯇꯧꯕꯤꯗꯅꯕ ꯍꯥꯏꯔꯤꯕ ꯀ꯭ꯂꯕ ꯑꯍꯨꯝꯒꯤ ꯑꯄꯨꯟꯕ ꯖꯣꯏꯟꯠ ꯀꯣꯑꯣꯔꯗꯤꯅꯦꯇꯤꯡ ꯀꯃꯤꯇꯤꯒꯤ ꯃꯥꯏꯀꯩꯗꯒꯤ ꯃꯤꯌꯥꯝꯗ ꯊꯝꯖꯔꯤ꯫ ꯆꯍꯤ ꯈꯨꯗꯤꯡꯒꯤ ꯁꯦꯞꯇꯦꯝꯕꯔꯒꯤ ꯇꯥꯡ 5ꯕꯨ ꯂꯩꯕꯥꯛ ꯑꯁꯤꯗ ꯑꯣꯖꯥꯒꯤ ꯁꯤꯟꯐꯝꯗ ꯊꯕꯛ ꯇꯧꯔꯤꯕ ꯈꯨꯗꯤꯡꯃꯛꯅ ꯑꯩꯈꯣꯏꯒꯤ ꯈꯨꯟꯅꯥꯏ ꯑꯁꯤꯗ ꯂꯧꯔꯤꯕ ꯊꯧꯗꯥꯡꯕꯨ ꯏꯀꯥꯏ ꯈꯨꯝꯅꯕ ꯎꯠꯄ ꯑꯣꯏꯅ ꯅꯦꯁꯅꯦꯜꯒꯤ ꯊꯥꯛꯇ ꯑꯣꯖꯥꯒꯤ ꯅꯨꯃꯤꯠꯀꯤ ꯊꯧꯔꯝ ꯄꯥꯡꯊꯣꯛꯇꯨꯅ ꯂꯥꯛꯂꯤ꯫ ꯏꯟꯗꯤꯌꯥꯒꯤ ꯑꯅꯤꯁꯨꯕ ꯄ꯭ꯔꯦꯁꯤꯗꯦꯟꯠ ꯑꯣꯏꯈꯤꯕ ꯁꯛꯅꯥꯏꯔꯕ ꯁ꯭ꯀꯣꯂꯔ ꯑꯃꯗꯤ ꯐꯤꯂꯣꯁꯣꯐꯔ ꯗꯣꯛꯇꯔ ꯁꯔꯕꯄꯜꯂꯤ ꯔꯥꯙꯥꯀ꯭ꯔꯤꯁꯅꯟꯕꯨ ꯅꯤꯡꯁꯤꯡꯗꯨꯅ ꯅꯨꯃꯤꯠ ꯑꯁꯤꯕꯨ ꯑꯣꯖꯥꯒꯤ ꯅꯨꯃꯤꯠ ꯍꯥꯏꯅ ꯃꯍꯩꯁꯪ ꯈꯨꯗꯤꯡꯃꯛꯇ ꯊꯧꯔꯝ ꯄꯥꯡꯊꯣꯛꯅꯔꯤ꯫ ꯃꯅꯤꯄꯨꯔꯒꯤ ꯑꯣꯏꯅꯁꯨ ꯉꯁꯤ ꯃꯄꯨꯡ ꯑꯣꯏꯕ ꯂꯩꯉꯥꯛꯅ ꯄꯥꯡꯊꯣꯛꯄ ꯑꯣꯖꯥꯒꯤ ꯅꯨꯃꯤꯠ ꯄꯦꯂꯦꯁ ꯀꯝꯄꯥꯎꯟꯗ ꯂꯩꯕ MSFDSꯇ ꯄꯥꯡꯊꯣꯛꯂꯤ꯫ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯖꯔꯤ꯫ Optima BPO Services is hiring customer service executives for both voice and non-voice processes. Candidates must have completed at least class 12 and possess excellent communication skills for the voice process. Applicants for the non-voice process should have a typing speed of 40 words per minute. We prefer candidates with a minimum of 1 year's experience although freshers are also welcome to apply. Our salary structure is based on commission only. For more information, call 8794275358 or walk in for an interview between 3 p.m. and 8 p.m., Monday to Saturday. ꯕ꯭ꯔꯦꯛꯀꯤ ꯃꯇꯨꯡꯗ ꯃꯈꯥ ꯇꯥꯕ ꯄꯥꯎ ꯄꯤꯖꯔꯤ꯫ ꯍꯦꯟꯔꯤ ꯃꯥꯔꯇꯤꯟ ꯏꯟꯁꯇꯤꯇ꯭ꯌꯨꯠ ꯍꯥꯏꯗ꯭ꯔꯕꯥꯗ ꯑꯃꯁꯨꯡ ꯂꯧꯃꯤ ꯂꯨꯞ ꯑꯁꯥꯝꯅ ꯄꯨꯊꯣꯛꯄ documentary film Fragrance of Barak Valley, South Barak Hall, Binnakandi Part 2ꯗ ꯉꯔꯥꯡ ꯔꯤꯂꯤꯖ ꯇꯧꯈ꯭ꯔꯦ꯫ ꯍꯥꯏꯔꯤꯕ ꯗꯣꯀꯨꯃꯦꯟꯇꯔꯤ ꯐꯤꯜꯝ ꯑꯁꯤ ꯁꯅꯥꯠ ꯀꯦ ꯆꯀ꯭ꯔꯕꯣꯔꯇꯤ ꯑꯃꯁꯨꯡ ꯁ꯭ꯋꯥꯄꯟ ꯑꯁꯥꯡꯕꯝꯅ ꯚꯤꯗꯤꯑꯣꯒ꯭ꯔꯥꯐꯤ, ꯁ꯭ꯀ꯭ꯔꯤꯞ ꯑꯃꯁꯨꯡ ꯑꯦꯗꯤꯇꯣꯔꯤꯌꯦꯜ ꯑꯦꯗꯚꯥꯏꯁꯅ ꯁꯅꯥꯠ ꯀꯦ ꯆꯀ꯭ꯔꯕꯣꯔꯇꯤꯅ ꯇꯧꯏ꯫ ꯐꯤꯜꯝ ꯑꯁꯤꯗ ꯕꯔꯥꯛ ꯚꯦꯂꯤꯒꯤ ꯀꯁꯥꯔ ꯗꯤꯁꯇ꯭ꯔꯤꯛꯇ ꯑꯦꯒ꯭ꯔꯣ ꯗꯥꯏꯚꯔꯁꯤꯇꯤ, ꯑꯦꯒ꯭ꯔꯣ ꯏꯀꯣꯂꯣꯖꯤ ꯑꯃꯁꯨꯡ ꯀ꯭ꯂꯥꯏꯃꯦꯠ ꯔꯦꯖꯤꯂꯤꯌꯦꯟꯠ ꯑꯦꯒ꯭ꯔꯤꯀꯜꯆꯔ ꯄ꯭ꯔꯃꯣꯠ ꯇꯧꯅꯅꯕ ꯑꯃꯁꯨꯡ ꯑꯦꯒ꯭ꯔꯤꯀꯜꯆꯔ ꯏꯀꯣꯅꯣꯃꯤꯕꯨ ꯄ꯭ꯔꯃꯣꯠ ꯇꯧꯅꯕꯒꯤꯗꯃꯛ ꯁꯦꯝꯕ ꯗꯣꯀꯨꯃꯦꯟꯇꯔꯤ ꯐꯤꯜꯝꯅꯤ꯫ ꯗꯣꯀꯨꯃꯦꯟꯇꯔꯤ ꯐꯤꯜꯝ ꯑꯁꯤꯒꯤ ꯃꯥꯏꯈꯨꯝ ꯍꯥꯡꯗꯣꯛꯄꯒꯤ ꯊꯧꯔꯝꯗ ꯑꯣꯖꯥꯁꯤꯡ, ꯂꯧꯃꯤꯁꯤꯡ, ꯏꯃꯥ ꯏꯕꯦꯜꯁꯤꯡꯅ ꯁꯔꯨꯛ ꯌꯥꯈꯤ꯫ ꯅꯥꯒꯥꯂꯦꯟꯗ ꯂꯦꯞꯇꯅ ꯅꯣꯡ ꯇꯥꯕꯅ ꯃꯔꯝ ꯑꯣꯏꯔꯒ ꯀꯣꯍꯤꯃꯥ ꯑꯃꯗꯤ ꯗꯤꯃꯥꯄꯨꯔ ꯃꯔꯛꯇ ꯂꯩꯔꯤꯕ ꯅꯦꯁꯅꯦꯜ ꯍꯥꯏꯋꯦ 29ꯗ ꯆꯤꯡ ꯅꯤꯡꯈꯥꯏꯕꯒꯤ ꯊꯧꯗꯣꯛꯇ ꯃꯤꯑꯣꯏ ꯇꯔꯨꯛ ꯂꯩꯈꯤꯗ꯭ꯔꯦ, ꯑꯍꯨꯝ ꯑꯃꯅ ꯑꯁꯣꯛ ꯑꯄꯟ ꯅꯪꯈ꯭ꯔꯦ꯫ ꯂꯩꯈꯤꯗ꯭ꯔꯕ ꯇꯔꯨꯛ ꯑꯗꯨꯒꯤ ꯃꯅꯨꯡꯗ ꯅꯨꯄꯤ ꯑꯃ ꯌꯥꯎꯔꯤ꯫ ꯆꯤꯡ ꯅꯤꯡꯈꯥꯏꯕꯅ ꯃꯔꯝ ꯑꯣꯏꯔꯒ ꯂꯝꯕꯤ ꯆꯠꯊꯣꯛ ꯆꯠꯁꯤꯟ ꯌꯥꯈꯤꯗ꯭ꯔꯕ ꯂꯝꯕꯤ ꯑꯁꯤ ꯀꯣꯍꯤꯃꯥ ꯑꯃꯗꯤ ꯌꯨꯝꯂꯣꯟꯅꯔꯤꯕ ꯁ꯭ꯇꯦꯠ ꯃꯅꯤꯄꯨꯔꯒꯤ ꯃꯔꯨꯑꯣꯏꯕ ꯂꯥꯏꯐ ꯂꯥꯏꯟ ꯑꯣꯏꯔꯤꯕꯅꯤ꯫ ꯆꯤꯐ ꯃꯤꯅꯤꯁꯇꯔ ꯅꯦꯐꯤ ꯔꯤꯑꯣꯅ ꯊꯧꯗꯣꯛ ꯑꯁꯤꯒꯤ ꯃꯇꯥꯡꯗ ꯑꯋꯥꯡꯕ ꯊꯥꯛꯀꯤ ꯃꯤꯐꯝ ꯑꯃ ꯄꯥꯡꯊꯣꯛꯇꯨꯅ ꯔꯦꯁꯇꯣꯔꯦꯁꯟ ꯑꯃꯗꯤ ꯔꯤꯂꯤꯐ ꯃꯦꯖꯔꯁꯀꯤ ꯃꯇꯥꯡꯗ ꯈꯟꯅ ꯅꯩꯅꯈ꯭ꯔꯦ꯫ ꯃꯤꯐꯝ ꯑꯗꯨꯗ ꯗꯦꯄ꯭ꯌꯨꯇꯤ ꯆꯤꯐ ꯃꯤꯅꯤꯁꯇꯔ ꯑꯃꯗꯤ Minister in charge of National Highway T.R. Zeliang ꯑꯃꯗꯤ ꯃꯔꯤ ꯂꯩꯅꯕ ꯑꯣꯐꯤꯁꯤꯌꯦꯜꯁ ꯂꯣꯏꯅꯅ ꯑꯦꯖꯦꯟꯁꯤꯁꯤꯡꯅ ꯁꯔꯨꯛ ꯌꯥꯈꯤ꯫ ꯃꯤꯐꯝ ꯑꯗꯨꯗ ꯁ꯭ꯇꯦꯠ ꯂꯩꯉꯥꯛꯅ NHIDCLꯗ ꯄꯨꯡ 24ꯒꯤ ꯃꯅꯨꯡꯗ ꯅꯦꯁꯅꯦꯜ ꯍꯥꯏꯋꯦ ꯑꯁꯤꯗ ꯆꯠꯊꯣꯛ ꯆꯠꯁꯤꯟ ꯌꯥꯍꯟꯅꯕ ꯈꯪꯍꯟꯈ꯭ꯔꯦ꯫ ꯅꯥꯀꯜ ꯑꯃꯔꯣꯝꯗ, ꯂꯩꯕꯥꯛ ꯅꯤꯡꯈꯥꯏꯕꯒꯤ ꯊꯧꯗꯣꯛꯇ ꯂꯩꯈꯤꯗ꯭ꯔꯕꯁꯤꯡꯒꯤ ꯏꯃꯨꯡ ꯃꯅꯨꯡꯗ ꯁ꯭ꯇꯦꯠ ꯂꯩꯉꯥꯛꯅ ꯑꯦꯛꯁ ꯒ꯭ꯔꯦꯁꯤꯌꯥ ꯑꯣꯏꯅ ꯂꯨꯄꯥ ꯂꯥꯈ 4 4 ꯑꯃꯗꯤ ꯁꯣꯛꯂꯕꯁꯤꯡꯗ ꯂꯨꯄꯥ 16,000 16,000 ꯄꯤꯔꯒꯅꯤ ꯍꯥꯏꯅ ꯂꯥꯎꯊꯣꯛꯈ꯭ꯔꯦ꯫ ꯂꯣꯏꯁꯤꯜꯂꯛꯄꯗ ꯃꯔꯨꯑꯣꯏꯕ ꯄꯥꯎ ꯑꯃꯨꯛꯀ ꯍꯟꯅ ꯄꯤꯖꯔꯤ꯫ DIPRꯒꯤ ꯊꯕꯛ ꯂꯧꯕꯗ ꯑꯔꯥꯟꯕ ꯃꯑꯣꯡꯗ ꯊꯕꯛ ꯂꯧꯁꯤꯟꯕꯒꯤ ꯃꯃꯤ ꯆꯥꯎꯅ ꯇꯥꯕꯗꯒꯤ ꯍꯥꯏ ꯀꯣꯔꯠꯇ ꯋꯥꯀꯠꯂꯛꯈ꯭ꯔꯦ꯫ ꯃꯅꯤꯄꯨꯔꯒꯤ ꯒꯚꯔꯅꯔ ꯂꯛꯁꯃꯟ ꯄ꯭ꯔꯁꯥꯗ ꯑꯥꯆꯥꯔꯌꯒ ꯌꯨꯅꯤꯌꯟ ꯍꯦꯜꯊ ꯃꯤꯅꯤꯁꯇꯔ JP ꯅꯗ꯭ꯗꯥꯒ ꯅ꯭ꯌꯨ ꯗꯦꯜꯂꯤꯗ ꯎꯅꯗꯨꯅ ꯃꯅꯤꯄꯨꯔꯒꯤ ꯍꯧꯖꯤꯛ ꯑꯣꯏꯔꯤꯕ ꯍꯛꯁꯦꯜꯒꯤ ꯃꯇꯥꯡꯗ ꯈꯟꯅ ꯅꯩꯅꯈ꯭ꯔꯦ꯫ ꯊꯧꯕꯥꯜ ꯗꯤꯁꯇ꯭ꯔꯤꯛꯀꯤ ꯌꯥꯏꯔꯤꯄꯣꯛ ꯄꯨꯂꯤꯁ ꯁ꯭ꯇꯦꯁꯟꯒꯤ ꯃꯅꯨꯡ ꯆꯟꯕ ꯋꯥꯡꯈꯦꯝ ꯃꯨꯁꯂꯤꯝꯗꯒꯤ ꯐꯃꯨꯡꯗ ꯍꯤꯞꯇꯨꯅ ꯂꯩꯔꯤꯕꯤ ꯅꯨꯄꯤ ꯑꯃꯕꯨ ꯃꯁꯛ ꯈꯪꯗꯕ ꯈꯨꯠꯂꯥꯏ ꯄꯥꯏꯕ ꯃꯤꯑꯣꯏ ꯈꯔꯅ ꯐꯥꯗꯨꯅ ꯄꯨꯅꯕ ꯍꯣꯠꯅꯔꯝꯂꯦ꯫ ꯄꯨꯡꯖꯥ ꯑꯁꯤ ꯐꯥꯎꯕꯒꯤ ꯑꯣꯏꯅ ꯁꯟꯗꯣꯛꯆꯕ ISCOM news ꯃꯇꯥꯡ ꯑꯁꯤꯗ ꯂꯣꯏꯖꯔꯦ꯫ ꯃꯈꯥ ꯇꯥꯕ ꯄꯥꯎꯒꯤꯗꯃꯛ ISCOM ꯅ꯭ꯌꯨꯖꯄꯨ ꯃꯤꯠꯌꯦꯡ ꯇꯥꯗꯨꯅ ꯂꯩꯕꯤꯌꯨ꯫